ꯆꯍꯤꯒꯤ ꯖꯨꯂꯥꯏ 6ꯇ ꯖꯧꯖꯥꯡꯇꯦꯛꯀꯤ ꯖꯒꯥ ꯑꯃꯗ ꯀꯨꯀꯤꯁꯤꯡꯅ ꯇꯝꯊꯤꯅ ꯍꯥꯠꯇꯣꯛꯄꯤꯈ꯭ꯔꯕ ꯇꯥꯀꯤꯌꯦꯜ ꯀꯣꯂꯣꯝ ꯂꯩꯀꯥꯏꯗꯒꯤ ꯐꯤꯖꯝ ꯍꯦꯃꯥꯟꯖꯤꯠꯀꯤ ꯑꯔꯣꯏꯕ ꯃꯊꯧ ꯃꯉꯝ ꯄꯥꯡꯒꯣꯡꯅ ꯃꯍꯨꯠ ꯁꯤꯟꯗꯨꯅ ꯉꯁꯤ ꯄꯥꯡꯊꯣꯛꯈ꯭ꯔꯦ꯫ ꯍꯦꯃꯥꯟꯖꯤꯠꯀꯤ ꯑꯔꯣꯏꯕ ꯃꯊꯧ ꯃꯉꯝ ꯄꯥꯡꯊꯣꯛꯄ ꯑꯗꯨꯒ ꯃꯔꯤ ꯂꯩꯅꯅ ꯄꯥꯠꯁꯣꯏ ꯑꯁꯤꯒꯤ MLA ꯁꯥꯄꯝ ꯀꯨꯟꯖꯀꯦꯁꯣꯔꯅ ꯍꯥꯏ, ꯉꯁꯤ ꯑꯁꯤ ꯊꯃꯣꯏꯗ ꯌꯥꯝꯅ ꯅꯨꯡꯉꯥꯏꯇꯕ ꯐꯥꯎꯕ ꯅꯨꯃꯤꯠ ꯑꯃꯅꯤ꯫ ꯑꯗꯨꯕꯨ ꯇꯉꯥꯏ ꯐꯗꯕꯃꯛꯅꯤ ꯈꯜꯂꯒ ꯑꯉꯥꯡ ꯑꯁꯤꯒꯤ ꯑꯔꯣꯏꯕ ꯃꯊꯧ ꯃꯉꯝ ꯄꯥꯡꯊꯣꯛꯄ ꯑꯁꯤꯅ ꯏꯃꯨꯡ ꯃꯅꯨꯡꯒꯤ ꯃꯤꯑꯣꯏꯁꯤꯡꯒꯤ ꯊꯃꯣꯏꯗ ꯆꯥꯛꯂꯤꯕ ꯃꯩꯆꯥꯛ ꯑꯗꯨ ꯈꯔ ꯃꯈꯩꯗꯤ ꯀꯣꯛꯄ ꯑꯣꯏꯔꯁꯅꯨ ꯍꯥꯏꯅ ꯃꯄꯨꯒꯤ ꯃꯐꯝꯗ ꯊꯧꯅꯤꯖꯔꯤ꯫ ꯑꯁꯤꯒꯨꯝꯕ ꯂꯥꯏꯕꯛ ꯊꯤꯕ ꯊꯧꯗꯣꯛ ꯑꯁꯤꯅ ꯑꯔꯣꯏꯕꯁꯨ ꯑꯣꯏꯔꯁꯅꯨ꯫ ꯂꯩꯈꯤꯗ꯭ꯔꯕ ꯑꯉꯥꯡ ꯑꯁꯤꯒꯤ ꯃꯃꯥ ꯃꯄꯥ, ꯁꯥꯒꯩꯒꯤ ꯃꯤꯑꯣꯏꯁꯤꯡꯗ ꯐꯥꯎꯔꯝꯒꯗꯕ ꯆꯩꯅꯥ ꯑꯗꯨ ꯃꯍꯥꯛ ꯃꯁꯥꯗ ꯆꯞ ꯆꯥꯅ ꯐꯥꯎꯏ꯫ ꯑꯋꯥꯕ ꯇꯥꯍꯧꯔꯕ ꯏꯃꯨꯡ ꯃꯅꯨꯡꯒꯤ ꯃꯤꯑꯣꯏꯁꯤꯡꯅ ꯃꯩꯆꯥꯛ ꯑꯁꯤ ꯈꯥꯡꯕ ꯉꯝꯕꯒꯤ ꯊꯧꯅꯥ ꯑꯗꯨ ꯃꯄꯨ ꯃꯥꯅ ꯄꯤꯅꯕꯤꯕ ꯑꯣꯏꯔꯁꯅꯨ ꯍꯥꯏꯅ ꯃꯍꯥꯛꯅ ꯐꯣꯡꯗꯣꯛꯈꯤ꯫ ꯆꯍꯤ ꯑꯃ ꯐꯥꯖꯤꯜꯂꯛꯂꯕ ꯐꯥꯎꯕꯗ ꯍꯦꯃꯥꯟꯖꯤꯠ ꯑꯃꯗꯤ ꯂꯤꯟꯊꯣꯏꯉꯝꯕꯤ ꯑꯅꯤꯒꯤ ꯊꯋꯥꯏ ꯌꯥꯎꯗ꯭ꯔꯕ ꯍꯛꯆꯥꯡ ꯂꯩꯉꯥꯛꯅ ꯄꯨꯊꯣꯛꯄ ꯉꯝꯗ꯭ꯔꯤꯕ ꯑꯁꯤꯒꯤ ꯃꯇꯥꯡꯗ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯃꯍꯥꯛꯅ ꯃꯈꯥ ꯇꯥꯅ ꯍꯥꯏ, ꯍꯦꯃꯥꯟꯖꯤꯠ ꯑꯃꯗꯤ ꯂꯤꯟꯊꯣꯏꯉꯝꯕꯤ ꯑꯅꯤꯒꯤ ꯂꯪꯂꯥ ꯂꯪꯖꯤꯟ ꯄꯨꯊꯣꯛꯅꯕ ꯂꯩꯉꯥꯛꯅꯁꯨ ꯑꯉꯝꯕ ꯊꯥꯛꯇ ꯍꯣꯠꯅꯗꯨꯅ ꯂꯥꯛꯈꯤ꯫ ꯑꯗꯨꯕꯨ ꯅꯣꯡꯃꯗꯤ ꯁꯣꯏꯗꯅ ꯈꯪꯅꯔꯛꯀꯅꯤ꯫ ꯍꯧꯖꯤꯛ ꯊꯣꯛꯂꯤꯕ ꯏꯔꯥꯡ ꯑꯁꯤꯅ ꯃꯔꯝ ꯑꯣꯏꯔꯒ ꯂꯩꯉꯥꯛ ꯑꯁꯤꯅ ꯃꯇꯤꯡ ꯊꯣꯛꯅ ꯄꯥꯡꯒꯜ ꯐꯨꯗꯣꯛꯄ ꯉꯝꯈꯤꯗꯕꯅꯤ꯫ ꯃꯁꯤꯗ ꯂꯩꯉꯥꯛꯅ ꯊꯧꯁꯥꯗꯕ ꯅꯠꯇ꯭ꯔꯒ ꯅꯥꯊꯩꯔꯒ ꯊꯩꯗꯣꯛ ꯊꯩꯖꯤꯟ ꯇꯧꯕꯒꯤ ꯋꯥꯈꯜ ꯂꯩꯇꯦ꯫ ꯀꯦꯁ ꯑꯁꯤꯒꯤ ꯃꯇꯥꯡꯗ ꯃꯅꯤꯄꯨꯔꯒꯤ ꯒꯚꯔꯅꯔ, ꯁꯦꯀ꯭ꯌꯨꯔꯤꯇꯤ ꯑꯦꯗꯚꯥꯏꯖꯔ, ꯆꯤꯐ ꯃꯤꯅꯤꯁꯇꯔꯗ ꯐꯥꯎꯕ ꯍꯟꯖꯤꯟ ꯍꯟꯖꯤꯟ ꯇꯛꯁꯤꯟꯗꯨꯅ ꯂꯥꯛꯈꯤꯕꯅꯤ꯫ ꯃꯇꯝ ꯆꯪꯂꯕꯁꯨ ꯆꯪꯅ ꯅꯣꯡꯃꯗꯤ ꯑꯆꯨꯝ ꯑꯔꯥꯟ ꯁꯣꯏꯗꯅ ꯂꯩꯉꯥꯛ ꯑꯁꯤꯅ ꯄꯨꯊꯣꯔꯛꯀꯅꯤ꯫ ꯂꯥꯟꯖꯗꯕ ꯊꯋꯥꯏꯁꯤꯡꯅ ꯆꯠꯈ꯭ꯔꯕꯁꯨ ꯂꯩꯍꯧꯔꯤꯕ ꯑꯩꯈꯣꯏꯅ ꯑꯃꯠꯇ ꯑꯣꯏꯅ ꯅꯨꯡꯁꯤ ꯆꯥꯟꯅꯅ ꯂꯩꯃꯤꯟꯅꯗꯨꯅ ꯑꯃꯠꯇ ꯑꯣꯏꯕ ꯑꯄꯨꯟꯕ ꯃꯅꯤꯄꯨꯔ ꯑꯃ ꯁꯥꯒꯠꯂꯁꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯁꯤꯒꯨꯝꯕ ꯂꯥꯏꯕꯛ ꯊꯤꯕ ꯊꯧꯗꯣꯛ ꯑꯃꯗ ꯂꯩꯈꯤꯕꯁꯤ ꯁꯤꯅ ꯑꯔꯣꯏꯕ ꯑꯣꯏꯔꯁꯅꯨ꯫ It is becoming too much. ꯑꯩꯈꯣꯏꯗ ꯀꯔꯤ ꯍꯥꯏꯅ ꯋꯥꯍꯩꯅ ꯍꯥꯏꯒꯗꯕꯅꯣ ꯈꯪꯗꯦ꯫ ꯃꯁꯤ ꯑꯩ ꯏꯁꯥꯃꯛꯇ ꯊꯣꯛꯑꯝꯕꯗ ꯑꯩ ꯚꯥꯕꯅ ꯁꯥꯕ ꯉꯝꯗꯦ꯫ ꯏꯆꯥꯁꯤꯒꯤ ꯏꯃꯨꯡ ꯃꯅꯨꯡ, ꯏꯆꯥꯁꯤꯒꯤ ꯑꯥꯠꯃꯥꯅ ꯏꯁꯣꯔꯒꯤ ꯃꯅꯥꯛꯇ ꯂꯩꯕꯗ ꯏꯪꯅ ꯆꯤꯛꯅ ꯂꯩꯕ, ꯏꯁꯣꯔꯒꯤ ꯃꯅꯥꯛꯇ ꯏꯪꯅ ꯆꯤꯛꯅ ꯂꯩꯕ ꯉꯝꯕ ꯑꯣꯏꯁꯅꯨ꯫ ꯑꯗꯨꯒ ꯏꯃꯨꯡ ꯃꯅꯨꯡꯒꯤ ꯃꯔꯤ ꯁꯝꯕꯟꯗꯒꯤ ꯃꯔꯨꯞ ꯃꯄꯥꯡꯒꯤ ꯑꯋꯥꯕ ꯄꯨꯝꯅꯃꯛ ꯏꯁꯣꯔꯅ ꯃꯈꯣꯏꯕꯨ ꯄꯥꯡꯒꯜ ꯄꯤꯁꯅꯨ꯫ ꯑꯁꯨꯝꯕ ꯏꯆꯥꯁꯤꯒꯤ ꯑꯋꯥꯠꯄ, ꯏꯆꯥꯁꯤꯅ ꯏꯁꯣꯔꯒꯤ ꯃꯅꯥꯛꯇ ꯂꯩꯕꯗ ꯂꯣꯏꯅꯅ ꯃꯈꯣꯏꯕꯨꯁꯨ ꯄꯥꯡꯒꯜ ꯄꯤꯕꯤꯌꯨ꯫ ꯑꯋꯥꯕꯁꯦ ꯏꯆꯥꯁꯤꯒꯤ ꯁꯦꯟꯅꯕꯗ ꯄꯦꯟ ꯑꯁꯦ ꯈꯥꯡꯕ ꯉꯝꯕꯒꯤ ꯏꯁꯣꯔꯅ ꯄꯥꯡꯒꯜ ꯄꯤꯁꯅꯨ ꯃꯦꯁꯦꯖ ꯊꯝꯖꯩ꯫